ꯌꯥꯏꯐꯕꯗꯤ ꯂꯦꯞꯅ ꯂꯦꯞꯅ ꯎꯏꯔꯤ꯫ ꯄꯥꯟꯊꯣꯏꯕꯤꯅ ꯈꯜꯂꯤ, "ꯀꯩꯅꯣ ꯁꯤꯅ ꯎꯏꯐꯝ ꯏꯔꯩ ꯂꯩꯇꯗꯧꯅ ꯂꯝꯍꯥꯡꯁꯤꯗ ꯎꯏꯔꯤꯁꯤꯅ?" ꯄꯥꯟꯊꯣꯏꯕꯤꯅ ꯈꯪꯂꯥꯎ ꯂꯥꯎꯏ, "ꯗꯗꯥ!" ꯌꯥꯏꯐꯕ ꯈꯪꯄ꯭ꯔꯦꯛ ꯈꯪꯉꯤ, ꯃꯈꯨꯠꯇꯨꯅ ꯃꯃꯤꯠꯇ ꯑꯃꯨꯛ ꯅꯣꯏ꯫ "ꯂꯝꯍꯥꯡꯁꯤꯗ ꯀꯔꯤ ꯊꯕꯛꯅꯣ?" "ꯉꯥꯏꯍꯥꯛꯇꯪ ꯐꯝꯃꯣꯕ, ꯑꯗꯨꯒ ꯈꯪꯒꯅꯤꯕ꯫ ꯅꯣꯡꯁꯨ ꯀꯟꯅ ꯇꯥꯕ ꯅꯠꯇꯦꯗꯅ, ꯈꯤꯇꯪ ꯈꯤꯇꯪ ꯇꯥꯕꯁꯤꯕꯨ꯫ ꯁꯦ, ꯁꯥꯇꯤꯟꯁꯦ ꯅꯪ ꯇꯨꯞꯆꯧ꯫" ꯄꯥꯟꯊꯣꯏꯕꯤꯅ ꯁꯥꯇꯤꯟꯗꯨ ꯌꯥꯏꯐꯕꯗ ꯄꯤ꯫ ꯌꯥꯏꯐꯕꯅ ꯁꯥꯇꯤꯟꯗꯨ ꯂꯧꯏ꯫ "ꯅꯪꯗꯤ ꯀꯔꯤꯅ ꯇꯨꯞꯇꯣꯏꯕ? ꯂꯣꯏ ꯆꯣꯠꯂꯅꯤꯌꯦ, ꯇꯨꯞꯃꯤꯟꯅꯁꯤ, ꯌꯥꯅꯤ꯫" "ꯀꯟꯅ ꯇꯥꯕꯁꯨ ꯅꯠꯇꯕꯁꯤꯕꯨ꯫ ꯌꯥꯅꯤꯗ, ꯗꯗꯥ ꯑꯗꯨꯝ ꯇꯨꯞꯆꯔꯣ, ꯅꯁꯥꯗꯣ ꯏꯪꯍꯟꯒꯅꯨ, ꯅꯥꯅꯤꯌꯦ꯫" ꯄꯥꯟꯊꯣꯏꯕꯤ ꯃꯈꯨꯠ ꯑꯅꯤꯗꯨꯅ ꯃꯀꯣꯛꯇ ꯈꯟꯗꯨꯅ ꯐꯝꯗꯨꯅ ꯇꯨꯃꯤꯟꯅ ꯂꯩ꯫ "ꯗꯗꯥ, ꯅꯣꯡ ꯂꯦꯞꯈ꯭ꯔꯕ ꯃꯥꯜꯂꯦ꯫" "ꯑꯩꯒꯤ ꯑꯣꯏꯅꯗꯤ ꯇꯥꯔꯤ꯫" ꯄꯥꯟꯊꯣꯏꯕꯤꯅ ꯌꯦꯡꯊꯣꯛꯂꯨꯕꯗ ꯁꯥꯇꯤꯟꯗꯨ ꯃꯉꯣꯟꯗ ꯇꯨꯞꯄꯤꯗꯨꯅ ꯂꯩꯔꯝꯃꯤ꯫ ꯌꯥꯏꯐꯕꯅ ꯍꯥꯏꯔꯛꯏ, "ꯅꯪ ꯇꯨꯞꯄꯣ, ꯅꯪ ꯅꯥꯒꯅꯤ, ꯑꯩꯗꯤ ꯅꯥꯒꯟꯗꯦ꯫" ꯄꯥꯟꯊꯣꯏꯕꯤ ꯋꯥ ꯉꯥꯡꯗꯦ, ꯇꯨꯃꯤꯟꯅ ꯇꯥꯁꯤꯟꯗꯨꯅ ꯐꯝꯗꯨꯅ ꯂꯩ꯫ ꯃꯤꯅꯠ 10ꯃꯨꯛ ꯃꯈꯣꯏ ꯑꯅꯤꯃꯛ ꯋꯥ ꯑꯃꯠꯇ ꯉꯥꯡꯅꯗꯅ ꯇꯨꯃꯤꯟꯅ ꯂꯩ꯫ ꯅꯣꯡꯁꯨ ꯂꯦꯞꯂꯤ ꯂꯦꯞꯂꯤ ꯇꯧꯔꯦ꯫ "ꯗꯗꯥ, ꯇꯨ, ꯌꯦꯡꯉꯣ, ꯊꯣꯛꯂꯛꯑꯦ!" ꯄꯥꯟꯊꯣꯏꯕꯤ ꯐꯝꯂꯝꯕꯗꯒꯤ ꯐꯨꯛ ꯍꯧꯒꯠꯇꯨꯅ ꯈꯨꯕꯥꯛ ꯈꯨꯗꯨꯅ ꯍꯔꯥꯎꯅ ꯆꯣꯡꯉꯤ꯫ ꯌꯥꯏꯐꯕꯗꯤ ꯈꯪꯄ꯭ꯔꯦꯛ ꯈꯪꯉꯤ, "ꯀꯔꯤꯅꯣ ꯊꯣꯛꯂꯛꯏꯕꯣ?" "ꯇꯨ, ꯑꯥꯗꯒꯤꯁꯦ ꯎꯗ꯭ꯔꯣ ꯗꯗꯥ? ꯅꯣꯡꯖꯥꯕꯤꯁꯦ꯫" ꯄꯥꯟꯊꯣꯏꯕꯤꯅ ꯃꯈꯨꯠ ꯊꯤꯟꯗꯨꯅ ꯇꯥꯛꯏ꯫ ꯌꯥꯏꯐꯕꯅ ꯌꯦꯡꯊꯣꯛꯂꯨꯕꯗ ꯎꯔꯦ ꯅꯣꯡꯖꯥꯕꯤ꯫ ꯄꯥꯟꯊꯣꯏꯕꯤꯅ ꯍꯥꯏꯔꯛꯏ, "ꯗꯗꯥ, ꯅꯣꯡꯖꯥꯕꯤ ꯊꯣꯛꯂꯛꯑꯗꯤ ꯅꯣꯡ ꯆꯨꯕ ꯂꯦꯞꯈ꯭ꯔꯅꯤ꯫ ꯐꯖꯗ꯭ꯔꯥ ꯌꯦꯡꯉꯨꯅꯦ, ꯌꯥꯝ ꯇꯣꯏꯅ ꯊꯣꯛꯄ ꯅꯠꯇꯦ꯫ ꯎꯒꯦ ꯍꯥꯏꯔꯁꯨ ꯄꯥꯛ ꯎꯒꯟꯗꯕ ꯃꯍꯧꯁꯥꯒꯤ ꯐꯖꯕ ꯃꯈꯜ ꯑꯃꯅꯦ ꯅꯣꯡꯖꯥꯕꯤ ꯃꯍꯥꯛꯁꯨ꯫" "ꯌꯥꯝ ꯐꯖꯩꯌꯦ꯫" ꯄꯥꯟꯊꯣꯏꯕꯤꯅ ꯑꯃꯨꯛ ꯍꯥꯏꯔꯛꯏ, "ꯉꯁꯤꯗꯤ ꯑꯩꯅ ꯌꯥꯝ ꯎꯖꯅꯤꯡꯕꯁꯦ ꯎꯔꯦ꯫ ꯑꯗꯨ ꯗꯗꯥ, ꯁꯥꯎꯅꯨꯀꯣ, ꯑꯩꯅ ꯑꯣꯏꯗꯕ ꯉꯥꯡꯕꯒꯤ꯫ ꯊꯕꯛꯇꯤ ꯂꯩꯇꯦꯕ꯫" ꯄꯥꯟꯊꯣꯏꯕꯤ ꯃꯃꯥꯏ ꯅꯣꯟꯊꯈꯤ꯫ ꯌꯥꯏꯐꯕꯅ ꯍꯥꯏꯔꯛꯏ, "ꯑꯩ ꯁꯥꯎꯔꯤ꯫ ꯑꯗꯣ ꯑꯩ ꯁꯥꯎꯕ ꯐꯅꯕ ꯑꯩ ꯀꯩꯅꯣꯝ ꯍꯥꯏꯒꯦ, ꯅꯪ ꯌꯥꯒꯗ꯭ꯔꯥ?" "ꯌꯥꯝ ꯂꯨꯕꯗꯤ ꯍꯥꯏꯔꯛꯀꯅꯣ, ꯑꯩꯅ ꯉꯝꯒꯗꯕ ꯍꯥꯏꯔꯛꯑꯣ꯫" ꯌꯥꯏꯐꯕ ꯋꯥꯈꯜ ꯉꯥꯏꯍꯥꯛ ꯈꯜꯂꯤ꯫ "ꯑꯩ ꯁꯥꯎꯕ ꯐꯅꯕ ꯅꯣꯡꯖꯥꯕꯤꯁꯦ ꯉꯥꯏꯍꯥꯛꯇꯪꯒ ꯌꯦꯡꯈꯤꯁꯤ꯫" "ꯑꯗꯨꯗꯤ ꯑꯗꯨꯝ ꯉꯝꯅꯤꯅ ꯗꯗꯥ꯫" ꯃꯈꯣꯏ ꯑꯅꯤ ꯐꯝꯃꯤꯟꯅꯗꯨꯅ ꯊꯣꯛꯂꯤꯕ ꯅꯣꯡꯖꯥꯕꯤ ꯑꯗꯨꯕꯨ ꯌꯦꯡꯃꯤꯟꯅꯩ꯫ ꯌꯥꯏꯐꯕꯅ ꯈꯜꯂꯤ, "ꯆꯨꯝꯃꯤ, ꯅꯣꯡꯖꯥꯕꯤ ꯃꯥꯒꯤꯗꯤ ꯍꯧꯔꯛꯐꯝꯁꯨ ꯂꯩꯇꯦ, ꯄꯟꯊꯨꯡꯐꯝꯁꯨ ꯂꯩꯇꯦ꯫ ꯃꯥꯅ ꯍꯥꯏꯈꯤꯕ ꯋꯥꯍꯩꯁꯤꯡꯗꯣ ꯉꯁꯤꯗꯤ ꯅꯤꯡꯁꯤꯡꯂꯛꯏ꯫ ꯃꯥꯅ ꯃꯗꯨ ꯍꯥꯏꯔꯝꯂꯤꯕꯅ ꯀꯔꯤꯒꯤ?" ꯌꯥꯏꯐꯕꯅ ꯍꯥꯏꯔꯛꯏ, "ꯄꯥꯟꯊꯣꯏꯕꯤ, ꯅꯣꯡꯖꯥꯕꯤꯒꯤ ꯍꯧꯔꯛꯐꯝ ꯑꯃꯁꯨꯡ ꯄꯟꯊꯨꯡꯐꯝ ꯂꯩꯇꯦꯀꯣ?" "ꯂꯩꯇꯦ꯫ ꯎꯕ ꯈꯛꯇꯅꯤ ꯑꯩꯈꯣꯏꯅ ꯐꯪꯂꯤꯕꯁꯦ꯫ ꯉꯁꯤꯗꯤ ꯄꯨꯛꯅꯤꯡ ꯌꯥꯝ ꯅꯨꯡꯁꯤ꯫ ꯀꯔꯤꯒꯤꯅꯣ ꯍꯥꯏꯕꯗꯤ ꯈꯪꯗꯦ꯫" "ꯀꯩꯗꯧꯔꯒꯦ ꯗꯗꯥ? ꯑꯩꯅ ꯈꯪꯕ ꯌꯥꯗꯕ꯭ꯔꯣ?" ꯌꯥꯏꯐꯕꯅ ꯅꯣꯛꯂꯒ, "ꯇꯣꯛꯑꯁꯤꯗ, ꯑꯗꯣ ꯅꯣꯡꯖꯥꯕꯤ ꯎꯕ ꯐꯪꯍꯟꯕꯤꯕꯒꯤꯗꯃꯛ ꯑꯩ ꯌꯥꯝ ꯄꯦꯜꯂꯦ꯫ ꯑꯩꯅ ꯗꯗꯥꯁꯨ ꯌꯦꯡꯍꯟꯒꯦꯅ ꯊꯑꯣꯏꯅꯀꯤ ꯀꯧꯕ ꯂꯥꯛꯏꯅꯦ꯫" "ꯐꯔꯦ, ꯑꯗꯨꯗꯤ ꯊꯦꯡꯈ꯭ꯔꯅꯤ, ꯆꯠꯂꯁꯤ ꯂꯥꯛꯑꯣ꯫" "ꯍꯣꯏ ꯗꯗꯥ꯫" ꯑꯁꯨꯝꯅ ꯃꯈꯣꯏ ꯑꯅꯤ ꯌꯨꯝꯗ ꯍꯜꯂꯛꯏ꯫ ꯄꯥꯟꯊꯣꯏꯕꯤꯁꯨ ꯃꯌꯨꯝꯗ ꯂꯩꯍꯧꯔꯦ꯫ ꯌꯥꯏꯐꯕꯁꯨ ꯃꯌꯨꯝꯗ ꯍꯜꯂꯛꯇꯨꯅ ꯃꯐꯤ ꯃꯔꯣꯜ ꯍꯣꯡꯗꯣꯛꯂꯒ ꯃꯥꯒꯤ ꯗꯥꯏꯔꯤ ꯑꯗꯨ ꯄꯨꯊꯣꯛꯇꯨꯅ ꯀꯔꯤ ꯀꯔꯤꯅꯣ ꯈꯔ ꯏꯔꯤ꯫ ꯃꯇꯝꯗꯤ ꯂꯦꯞꯄ ꯂꯩꯇꯅ ꯍꯧꯈꯤ꯫ ꯄꯥꯟꯊꯣꯏꯕꯤ ꯆꯠꯀꯗꯕ ꯍꯌꯦꯡꯇ ꯉꯥꯏꯔꯦ꯫ ꯃꯃꯥ ꯃꯆꯥ ꯋꯥꯔꯤ ꯁꯥꯟꯅꯔꯤ꯫ "ꯏꯕꯦꯝꯃ, ꯃꯤꯒꯤ ꯃꯌꯨꯝꯗ ꯂꯩꯔꯒꯅꯦ, ꯃꯤꯅ ꯎꯁꯤꯠꯂꯣꯏꯗꯕ, ꯅꯨꯡꯉꯥꯏꯔꯣꯏꯗꯕ ꯑꯃꯠꯇ ꯇꯧꯕ ꯌꯥꯗꯦꯀꯣ꯫ ꯅꯪ ꯗꯥ ꯌꯥꯏꯐꯕꯒꯤ ꯃꯄꯥꯗꯣ ꯅꯪꯒꯤꯁꯨ ꯕꯕꯥꯃꯛꯅꯤ ꯈꯟꯒꯗꯕꯅꯤꯀꯣ꯫" "ꯍꯣꯏ ꯏꯃꯥ꯫ ꯑꯗꯣ ꯏꯃꯥ, ꯅꯪ ꯍꯌꯦꯡ ꯑꯩ ꯊꯤꯟꯕꯤꯗꯣꯏ ꯅꯠꯇ꯭ꯔꯣ?" "ꯊꯤꯟꯗ꯭ꯔꯗꯤ ꯀꯩꯅꯣ, ꯅꯪꯅ ꯈꯨꯔꯥ ꯙꯅꯟꯖꯣꯏꯒꯁꯨ ꯋꯥꯔꯤ ꯁꯥꯟꯅꯔꯝꯒꯦ꯫" "ꯍꯣꯏ ꯏꯃꯥ꯫ ꯑꯗꯣ ꯏꯃꯥ, ꯇꯣꯏꯅ ꯂꯥꯛꯎꯀꯣ꯫" "ꯍꯣꯏꯅꯦ, ꯍꯣꯏꯅꯦ, ꯂꯥꯛꯀꯅꯤ ꯏꯆꯥꯒꯤ ꯅꯥꯛꯇ꯫ ꯑꯗꯣ ꯅꯪꯒꯤ ꯄꯣꯠꯆꯩꯁꯤꯡꯗꯣ ꯁꯨꯔꯕ꯭ꯔꯥ ꯈꯣꯠꯂꯕ꯭ꯔꯥ ꯐꯖꯅ ꯌꯦꯡꯉꯨ꯫ ꯍꯌꯦꯡ ꯑꯃꯨꯛ ꯀꯧꯔꯝꯂꯗꯤ ꯂꯝꯁꯦ ꯂꯥꯞꯄꯅꯤꯅ ꯂꯧꯊꯣꯛ ꯂꯧꯁꯤꯟ ꯑꯃꯨꯛ ꯐꯔꯛ ꯇꯥꯅꯤ꯫" "ꯑꯗꯣ ꯑꯩ ꯆꯥꯛ ꯂꯥꯝꯃꯦ꯫" "ꯂꯥꯛꯑꯣ, ꯂꯥꯛꯑꯣ, ꯏꯃꯥꯒ ꯄꯨꯟꯅ ꯆꯥꯔꯨꯔꯁꯤ꯫" ꯅꯨꯃꯤꯠ ꯑꯗꯨ ꯍꯧꯈ꯭ꯔꯦ꯫ ꯄꯥꯟꯊꯣꯏꯕꯤꯒ ꯂꯩꯃꯒ ꯄꯨꯟꯅ ꯌꯥꯏꯐꯕꯒ ꯂꯣꯏꯅꯅ ꯏꯝꯐꯥꯜꯗ ꯂꯥꯛꯃꯤꯟꯅꯔꯦ꯫ ꯙꯅꯟꯖꯣꯏꯅ, "ꯑꯦ, ꯅꯈꯣꯏ ꯂꯥꯛꯂꯦꯗꯅ, ꯆꯪꯉꯣ, ꯆꯪꯉꯣ ꯃꯅꯨꯡꯗ꯫ ꯍꯩꯃꯥ, ꯏꯇꯩꯃꯁꯨ ꯌꯥꯎꯕꯤꯔꯛꯏ, ꯍꯦꯛꯇ ꯀꯥꯈꯠꯄꯤꯔꯛꯎ, ꯀꯩꯗꯧꯔꯒꯦ?" "ꯏꯕꯨꯡꯉꯣꯍꯣꯏꯗꯤ ꯌꯥꯝꯅ ꯃꯑꯣꯡ ꯇꯥꯅ ꯂꯩꯔꯤꯖꯥꯠꯅꯤꯗꯅ꯫" "ꯀꯥꯏꯗꯒꯤꯅꯣꯗ ꯏꯇꯩꯃ, ꯁꯨꯝ ꯂꯩꯔꯤꯕ ꯍꯥꯏꯕꯗꯨꯅꯤ꯫ ꯑꯗꯣ ꯅꯆꯥꯅꯨꯄꯤꯁꯦ ꯌꯥꯝꯅ ꯄꯪꯕꯅꯤ, ꯂꯝꯍꯦꯟ ꯇꯨꯍꯦꯟ ꯇꯧꯔꯁꯨ ꯅꯪꯅ ꯈꯔ ꯋꯥꯔꯛꯎ, ꯃꯗꯨꯗ ꯏꯇꯩꯃ ꯀꯔꯤꯁꯨ ꯍꯥꯏꯔꯣꯏ꯫" ꯙꯅꯟꯖꯣꯏꯅ ꯍꯥꯏꯔꯛꯏ, "ꯄꯪꯕꯨ ꯄꯪꯂꯕ ꯃꯤꯗꯣ ꯑꯗꯨꯝ ꯐꯔꯗꯕꯅꯤ ꯏꯇꯩꯃ꯫ ꯑꯩꯁꯨ ꯏꯆꯥꯃꯛꯅꯤ ꯈꯟꯖꯒꯗꯧꯔꯤꯕꯅꯤ꯫ ꯅꯆꯥꯅꯨꯄꯤ ꯑꯇꯣꯝꯕꯤ ꯃꯊꯟꯇꯅꯤ꯫ ꯃꯈꯣꯏ ꯑꯅꯤ ꯂꯥꯛꯑꯕꯅꯤꯅ ꯃꯥꯁꯨ ꯍꯔꯥꯎꯖꯔꯅꯤ꯫" "ꯉꯥꯏꯈꯣꯅꯦꯍꯦ ꯏꯕꯨꯡꯉꯣ, ꯌꯥꯏꯐꯕꯁꯦ ꯒ꯭ꯌꯥꯟꯅ ꯇꯥꯔꯤꯕ, ꯂꯦꯝꯅ ꯂꯦꯝꯃꯤꯕ, ꯀꯌꯥꯗꯤ ꯅꯨꯡꯁꯤꯈ꯭ꯔꯦ, ꯃꯆꯤꯟ ꯃꯈꯥꯅ ꯅꯨꯡꯁꯤꯔꯤꯕ꯫" ꯙꯅꯟꯖꯣꯏꯅ ꯅꯣꯛꯂꯒ, "ꯈꯪꯗ꯭ꯔꯦꯗ ꯏꯇꯩꯃ, ꯃꯃꯥꯅ ꯅꯧꯅ ꯍꯨꯟꯗꯣꯛꯂꯝꯕꯅꯤꯅ ꯍꯧꯅ ꯂꯣꯟꯆꯠ, ꯋꯥꯉꯥꯡ ꯁꯣꯏꯔꯝꯒꯗ꯭ꯔꯥ ꯍꯥꯏꯅ ꯌꯥꯝꯅ ꯄꯥꯈꯠꯂꯤ꯫ ꯏꯆꯥ ꯑꯅꯤꯁꯤꯒꯤ ꯈꯟꯕꯗ ꯑꯩ ꯁꯤꯕ ꯉꯝꯂꯣꯏꯗꯧꯔꯤ꯫" "ꯍꯥꯏꯍꯩꯗꯦ, ꯍꯥꯏꯍꯩꯗꯦ ꯏꯕꯨꯡꯉꯣ꯫ ꯑꯗꯣ ꯆꯦꯡ ꯆꯥꯛ ꯋꯥꯠꯂꯕꯁꯨ ꯍꯦꯛꯇ ꯍꯥꯏꯔꯛꯎꯀꯣ ꯏꯇꯩꯃꯗ꯫" ꯙꯅꯟꯖꯣꯏꯅ, "ꯏꯇꯩꯃꯁꯤꯃ ꯑꯣꯟꯊꯣꯛ ꯑꯣꯟꯊꯣꯛꯄ, ꯑꯩꯒꯤꯁꯨ ꯏꯆꯥꯅꯤ, ꯁꯤꯁꯨ ꯃꯌꯨꯝꯅꯤ, ꯑꯋꯥꯠ ꯑꯄꯥ ꯅꯅꯥꯎꯅ ꯂꯣꯏꯅ ꯌꯦꯡꯁꯤꯟꯖꯔꯒꯦ꯫" "ꯍꯣꯏ, ꯍꯣꯏ, ꯑꯗꯣ ꯏꯇꯩꯃ ꯑꯃꯨꯛ ꯆꯠꯅꯕ ꯇꯧꯔꯒꯦ꯫" ꯙꯅꯟꯖꯣꯏꯅ ꯍꯥꯏꯔꯛꯏ, "ꯌꯥꯏꯐꯕ, ꯑꯝꯇ ꯊꯣꯛꯂꯛꯎ ꯂꯥꯎ, ꯅꯃꯥꯕꯣꯛꯁꯦ ꯄꯥꯔꯀꯤꯡ ꯐꯥꯎꯗ ꯊꯤꯜꯂꯨ ꯂꯥꯎ꯫" "ꯌꯥꯔꯅꯤ ꯏꯕꯨꯡꯉꯣ, ꯏꯇꯩꯃꯅꯦ ꯑꯗꯨꯝ ꯆꯠꯈ꯭ꯔꯒꯦ꯫" "ꯌꯥꯗꯦ, ꯌꯥꯗꯦ ꯏꯇꯩꯃ, ꯅꯆꯥꯅꯨꯄꯥ ꯊꯤꯜꯍꯜꯂꯨ꯫" ꯏꯃꯨꯡꯗꯅ ꯊꯣꯏꯕꯤꯗꯤ ꯍꯔꯥꯎꯕꯒꯤ ꯄꯟꯈꯩ ꯂꯩꯇ꯭ꯔꯦ꯫ ꯃꯁꯤꯗ ꯊꯣꯛꯅꯕ ꯍꯣꯠꯅꯕꯗ ꯀꯌꯥꯗꯤ ꯋꯥꯈ꯭ꯔꯦ꯫ ꯄꯥꯟꯊꯣꯏꯕꯤꯅ ꯅꯣꯛꯂꯒ, "ꯃꯁꯤ ꯑꯉꯥꯡꯁꯤꯗꯤ꯫ ꯅꯣꯏ ꯂꯥꯛꯀꯅꯦꯅ ꯁ꯭ꯀꯨꯜꯒ ꯆꯠꯇ꯭ꯔꯤꯅꯦ ꯈꯪꯉꯕꯣ? ꯑꯗꯣ ꯑꯩꯈꯣꯏ ꯑꯍꯨꯝ ꯗꯕꯜ ꯕꯦꯗꯁꯤꯗ ꯍꯦꯛꯇ ꯊꯔꯣ ꯃꯥꯔꯣ ꯑꯣꯜꯂꯁꯤꯀꯣ꯫" ꯑꯁꯨꯝꯅ ꯅꯨꯃꯤꯠ ꯅꯤꯅꯤ ꯍꯨꯝꯅꯤ ꯍꯧꯈ꯭ꯔꯦ꯫ ꯅꯣꯡꯃ ꯙꯅꯟꯖꯣꯏ ꯇꯨꯝꯕ ꯍꯧꯒꯠꯂꯛꯇꯨꯅ ꯃꯥꯡꯒꯣꯜꯗ ꯂꯦꯞꯇꯨꯅ ꯂꯩ꯫ "ꯑꯦ, ꯁꯨꯔꯖꯗꯦꯕꯒꯤ ꯙꯨꯞ ꯊꯥꯎꯃꯩꯁꯤꯗꯤ ꯀꯅꯥꯅ ꯀꯠꯂꯤꯕ? ꯑꯩꯒꯤ ꯏꯆꯥ ꯇꯣꯝꯕꯤꯗꯤ ꯅꯣꯡꯃꯇ ꯑꯁꯨꯝꯅ ꯄꯥꯛ ꯇꯧꯗꯕꯅꯤ꯫" ꯃꯊꯟꯇ ꯋꯥꯈꯜ ꯈꯜꯂꯤ ꯙꯅꯟꯖꯣꯏ꯫ ꯅꯥꯀꯟꯗꯒꯤ ꯄꯥꯟꯊꯣꯏꯕꯤꯅ ꯙꯅꯟꯖꯣꯏꯗ ꯆꯥ ꯄꯤꯔꯛꯏ꯫ "ꯀꯀꯥ, ꯆꯥ ꯂꯩꯖꯔꯦ꯫" ꯙꯅꯟꯖꯣꯏ ꯄꯨꯡꯉꯛ ꯉꯛꯈ꯭ꯔꯦ ꯑꯣꯏꯔꯤꯕ ꯃꯇꯧ ꯑꯗꯨꯗ꯫ "ꯏꯆꯥꯗꯤ ꯃꯔꯝ ꯑꯣꯟꯊꯣꯛꯅ ꯃꯣꯛꯈ꯭ꯔꯦꯗ꯫ ꯀꯗꯥꯏ ꯀꯗꯥꯏ, ꯆꯥꯁꯦ ꯕ꯭ꯔꯁ ꯇꯧꯗ꯭ꯔꯤꯉꯩ ꯍꯦꯛꯇ ꯊꯛꯂꯒꯦ꯫ ꯑꯗꯣ ꯅꯪꯕꯨ ꯆꯥꯛꯈꯨꯝꯗꯨꯗ ꯂꯩꯔꯤꯕ ꯃꯌꯥꯝꯗꯨꯕꯨ ꯈꯪꯉꯕ꯭ꯔꯣ?" "ꯀꯀꯥ, ꯉꯔꯥꯡ ꯊꯣꯏꯕꯤꯗ ꯂꯣꯏꯅ ꯍꯪꯉꯦ꯫" "ꯏꯆꯥꯗꯤ ꯂꯛꯁꯃꯤꯅ ꯆꯥꯟꯕꯤꯗꯧꯔꯤ, ꯁꯛꯅ ꯐꯖꯔꯤꯕ, ꯃꯔꯝꯅ ꯃꯣꯛꯂꯤꯕ꯫ ꯅꯪꯒꯤ ꯅꯅꯥꯎꯄꯤꯁꯤꯗꯤ ꯑꯁ, ꯂꯣꯏꯔꯦ ꯂꯣꯏꯔꯦ, ꯀꯦꯁꯤꯟꯅꯕꯗꯅꯤ ꯃꯥꯅ ꯍꯩꯔꯤꯕ꯫" ꯄꯥꯟꯊꯣꯏꯕꯤꯅ ꯅꯣꯛꯂꯒ, "ꯍꯩꯖꯔꯛꯁꯅꯤꯗ ꯀꯀꯥ꯫" "ꯆꯥꯁꯤꯗꯤ ꯑꯣꯟꯊꯣꯛꯅ ꯍꯥꯎꯈ꯭ꯔꯦꯗ꯫ ꯐꯔꯦ ꯐꯔꯦ, ꯅꯊꯧ ꯇꯧꯖꯔꯨꯔꯣ꯫" "ꯍꯣꯏ ꯀꯀꯥ꯫" ꯄꯥꯟꯊꯣꯏꯕꯤꯅ ꯌꯥꯏꯐꯕꯒꯤ ꯀꯥꯗ ꯆꯪꯗꯨꯅ ꯇꯦꯕꯜ ꯃꯊꯛꯇ ꯆꯥ ꯀꯞ ꯑꯃ ꯊꯝꯂꯝꯃꯤ꯫ ꯌꯥꯏꯐꯕꯗꯤ ꯇꯨꯝꯕ ꯍꯧꯒꯠꯇ꯭ꯔꯤ꯫ "ꯅꯨꯄꯥꯅꯕꯨ ꯌꯥꯍꯧ ꯑꯁꯨꯛ ꯊꯦꯡꯕ, ꯁꯛꯇꯥꯁꯤꯒ ꯇꯨꯝꯃꯤꯅꯤ ꯀꯥꯏꯅ꯫ ꯍꯪꯉꯣꯏꯅ ꯀꯨꯟꯕ ꯍꯦꯛ ꯃꯥꯜꯂꯗꯅ꯫ ꯃꯇꯝ ꯈꯔ ꯍꯧꯈ꯭ꯔꯦ, ꯀꯣꯂꯦꯖꯁꯨ ꯀꯥꯕ ꯍꯧꯔꯦ꯫ ꯅꯣꯡꯃ ꯀꯣꯂꯦꯖꯇ ꯄꯥꯟꯊꯣꯏꯕꯤꯒ ꯂꯩꯃꯒ ꯋꯥꯔꯤ ꯁꯥꯟꯅꯔꯤ꯫ ꯄꯥꯟꯊꯣꯏꯕꯤꯅ, "ꯑꯩ ꯌꯥꯝ ꯍꯩꯅꯗ꯭ꯔꯦ, ꯃꯤꯠꯌꯦꯡꯗꯨꯃꯛꯅꯦ, ꯁꯛꯇꯥꯗꯨꯃꯛꯅꯦ, ꯀꯕꯣꯀꯩ ꯃꯥꯜꯂꯦ꯫" "ꯑꯃ ꯈ꯭ꯋꯥꯏ ꯂꯥꯁꯇ ꯎ ꯃꯣꯔꯣꯛ ꯑꯀꯪꯕ ꯃꯥꯟꯕꯗꯨꯔꯣ?" "ꯍꯣꯏ ꯃꯤ, ꯅꯣꯛꯇꯅꯒꯁꯨ ꯇꯧꯖꯔꯤꯌꯦ꯫ ꯑꯩ ꯌꯥꯝ ꯍꯩꯅꯗꯦ, ꯑꯁꯦꯡꯕꯒꯤꯅꯦ꯫" ꯂꯩꯃꯅ ꯍꯥꯏꯔꯛꯏ, "ꯗꯥ ꯌꯥꯏꯐꯕꯗ ꯍꯥꯏꯁꯤꯔꯣ?" "ꯍꯥꯏꯔꯒ ꯀꯔꯤꯕꯨ ꯀꯥꯟꯅꯒꯅꯤ? ꯃꯥꯒ ꯑꯩꯒ ꯃꯔꯤ ꯂꯩꯅꯕꯁꯨ ꯅꯠꯇꯦ꯫ ꯍꯥꯏꯔꯨꯅꯨꯗ ꯂꯩꯃ꯫" "ꯅꯪꯅ ꯍꯥꯏꯕ ꯌꯥꯝꯅ ꯆꯨꯝꯃꯤ꯫ ꯑꯩ ꯌꯥꯝ ꯄꯪꯉꯤ꯫ ꯄꯪꯕꯁꯤꯅꯅꯦ ꯑꯩꯅ ꯃꯥꯕꯨ ꯑꯁꯨꯛ ꯅꯨꯡꯁꯤꯖꯔꯤꯕ꯫ ꯅꯨꯡꯁꯤꯔꯛꯂꯤ, ꯅꯨꯡꯁꯤꯔꯤ, ꯅꯨꯡꯁꯤꯈꯤꯅꯤ꯫ ꯏꯊꯟꯇ ꯑꯉꯥꯎꯕꯤ ꯑꯃꯒꯨꯝ ꯋꯥꯈꯜ ꯀꯌꯥ ꯈꯟꯈꯤ, ꯑꯁꯥ ꯀꯌꯥ ꯁꯥꯒꯠꯈꯤ꯫ ꯃꯁꯤꯅ ꯀꯥꯏꯔꯛꯂꯕꯗꯤ ꯑꯩ ꯀꯔꯤ ꯑꯣꯏꯒꯅꯤ ꯈꯪꯗꯦ꯫ ꯑꯩꯁꯨ ꯌꯥꯝ ꯁꯥꯎꯅꯤꯡꯉꯤ꯫ ꯗꯗꯥꯁꯦ ꯃꯤ ꯌꯥꯝ ꯑꯣꯠꯂꯤ꯫" ꯄꯥꯟꯊꯣꯏꯕꯤ ꯀꯞꯂꯤ ꯀꯞꯂꯤ ꯇꯧꯔꯛꯏ꯫ "ꯂꯩꯃ, ꯑꯩ ꯃꯥꯕꯨ ꯌꯥꯝ ꯅꯨꯡꯁꯤ꯫ ꯑꯩ ꯃꯥꯒꯤꯗꯃꯛ ꯍꯤꯡꯈꯤꯒꯅꯤ꯫ ꯑꯗꯨꯕꯨ ꯑꯩ ꯏꯁꯥ ꯏꯊꯟꯇꯅ ꯑꯁꯥ ꯀꯌꯥ ꯁꯥꯒꯠꯄꯗꯣ ꯁꯥꯒꯠꯂꯔꯣꯏ꯫ ꯑꯩ ꯌꯥꯝ ꯀꯤꯌꯦ ꯂꯩꯃ꯫" ꯂꯩꯃꯅ ꯑꯃꯨꯛ ꯍꯥꯏꯔꯛꯏ, "ꯃꯤꯅ ꯎꯔꯒ ꯐꯖꯗꯦ ꯀꯣꯂꯦꯖꯁꯤꯗ꯫ ꯇꯣꯛꯑꯁꯦ꯫ ꯅꯣꯡꯃꯗꯤ ꯗꯗꯥꯁꯨ ꯈꯪꯂꯛꯀꯅꯤ꯫ ꯃꯇꯝꯗꯨꯅꯤ ꯅꯪꯅ ꯉꯥꯏꯒꯗꯕ꯫" "ꯑꯁꯨꯛ ꯀꯨꯏꯕꯁꯦ ꯑꯉꯥꯎꯕꯤ ꯑꯃꯒꯨꯝ ꯃꯥꯇꯕꯨ ꯂꯥꯏꯅꯤꯡ ꯑꯣꯏꯗꯨꯅꯇ ꯂꯥꯛꯄꯅꯤ꯫ ꯑꯩ ꯄꯨꯟꯁꯤꯒꯤ ꯉꯥꯏꯈꯤꯅꯤ꯫" ꯅꯨꯃꯤꯠ ꯑꯗꯨ ꯍꯧꯈ꯭ꯔꯦ꯫ ꯃꯊꯪꯒꯤ ꯅꯨꯃꯤꯠꯇ ꯑꯌꯨꯛꯀꯤ ꯃꯌꯥꯝ ꯗꯥꯏꯅꯤꯡ ꯇꯦꯕꯜꯗ ꯆꯥꯛ ꯆꯥꯔꯤ꯫ ꯙꯅꯟꯖꯣꯏꯁꯨ ꯌꯥꯎꯔꯤ꯫ ꯊꯣꯏꯕꯤ ꯍꯣꯕꯦ ꯍꯣꯕꯦ ꯁ꯭ꯀꯨꯜ ꯌꯨꯅꯤꯐꯣꯔꯝꯗ ꯆꯥꯛ ꯆꯥꯕ ꯆꯪꯂꯛꯏ꯫ ꯆꯧꯀ꯭ꯔꯤꯗ ꯐꯝꯗꯨꯅ ꯆꯥꯛ ꯆꯥꯕ ꯍꯧꯏ꯫ "ꯑꯁ, ꯈꯨꯍꯥꯎ ꯑꯃ ꯑꯩꯈꯣꯏ ꯏꯅꯝꯃꯒꯤ ꯏꯟꯁꯥꯡꯁꯦ!" ꯊꯣꯏꯕꯤꯅ ꯍꯥꯏꯗꯣꯛꯈꯤ ꯈꯪꯍꯧꯗꯅ꯫ ꯌꯥꯏꯐꯕ ꯆꯥꯛ ꯈꯪꯍꯥ ꯍꯥꯏ꯫ ꯊꯣꯏꯕꯤꯗꯤ ꯆꯥꯛ ꯂꯦꯞꯇꯅ ꯆꯥꯔꯤ꯫ ꯌꯥꯏꯐꯕꯗꯤ ꯆꯥꯛ ꯆꯥꯕ ꯂꯦꯞꯇꯨꯅ ꯊꯣꯏꯕꯤꯗ ꯃꯃꯤꯠ ꯑꯔꯩꯕ ꯃꯈꯩ ꯂꯥꯎꯊꯣꯛꯑꯒ ꯌꯦꯡꯉꯤ꯫ ꯙꯅꯟꯖꯣꯏꯅ, "ꯏꯆꯥ ꯊꯣꯏꯕꯤ, ꯀꯔꯤꯅꯣ? ꯆꯥꯛꯇꯤ ꯅꯆꯦ ꯄꯥꯟꯊꯣꯏꯕꯤꯅ ꯊꯣꯡꯗꯥꯏꯅꯦ?" ꯊꯣꯏꯕꯤ ꯆꯥꯛ ꯆꯥꯔꯝꯕꯗꯒꯤ ꯆꯞ ꯂꯦꯞꯄꯤ꯫ ꯅꯤꯡꯁꯤꯡꯂꯛꯏ ꯃꯥꯅ ꯍꯥꯏꯗꯣꯛꯈꯤꯕ ꯋꯥꯍꯩꯁꯤꯡꯗꯨ꯫ "ꯑꯩꯈꯣꯏ ꯕꯕꯥꯁꯦ ꯇꯥꯟꯗꯤ ꯏꯆꯥ ꯆꯥꯗꯅ ꯅꯥ ꯌꯥꯝ ꯁꯤꯡꯕ ꯑꯣꯏꯅ ꯇꯧꯔꯗꯅ꯫ ꯑꯩ ꯆꯠꯂꯦ, ꯆꯠꯂꯦ, ꯁ꯭ꯀꯨꯜ ꯆꯠꯂꯦ꯫" ꯊꯣꯏꯕꯤ ꯆꯥꯛ ꯆꯥꯕ ꯂꯣꯏꯗꯨꯅ ꯁ꯭ꯀꯨꯜ ꯆꯠꯅꯕ ꯍꯥꯏꯗꯨꯅ ꯊꯣꯛꯈ꯭ꯔꯦ꯫ ꯄꯥꯟꯊꯣꯏꯕꯤꯅ ꯃꯊꯟꯇ ꯈꯟꯖꯩ, "ꯊꯣꯏꯕꯤ, ꯅꯪꯁꯦ ꯇꯥꯟꯖꯥ ꯃꯦꯟꯖꯥ ꯑꯣꯟꯊꯣꯛꯅ ꯈꯪꯈꯤꯗ꯭ꯔꯦꯗꯀꯣ꯫ ꯑꯁ, ꯀꯀꯥꯒꯤ ꯃꯃꯥꯡꯗ ꯑꯣꯟꯊꯣꯛ ꯏꯀꯥꯏꯈ꯭ꯔꯦꯗ꯫" ꯆꯥꯛ ꯆꯥꯕ ꯂꯣꯏꯔꯗꯨꯅ ꯃꯈꯣꯏ ꯑꯍꯨꯝꯁꯨ ꯀꯣꯂꯦꯖ ꯆꯠꯅꯕ ꯍꯥꯏꯗꯨꯅ ꯂꯣꯏꯁꯤꯜꯂꯤ꯫ ꯌꯥꯏꯐꯕꯅ ꯐꯤꯔꯣꯜ ꯂꯣꯏꯁꯤꯜꯂꯤꯉꯩ ꯄꯥꯟꯊꯣꯏꯕꯤ ꯐꯨꯔꯤꯠ ꯑꯃ ꯄꯥꯏꯗꯨꯅ ꯆꯪꯂꯛꯏ꯫ "ꯗꯗꯥ, ꯁꯦ, ꯑꯩꯅ ꯉꯔꯥꯡ ꯁꯨꯔꯕꯅꯦ꯫" ꯌꯥꯏꯐꯕꯅ ꯍꯥꯏꯔꯛꯏ, "ꯋꯥꯁꯤꯡ ꯃꯦꯆꯤꯟꯗ ꯁꯨꯔꯁꯨ ꯌꯥꯕꯗꯨꯕꯨ ꯅꯪꯉꯣꯟꯗ ꯀꯅꯥꯅ ꯁꯨ ꯍꯥꯏꯒꯦ? ꯂꯥꯏꯔꯤꯛ ꯄꯥꯔꯒ ꯂꯩꯌꯨ, ꯅꯪꯉꯣꯟꯗ ꯊꯕꯛ ꯇꯧꯕꯤꯌꯨ ꯍꯥꯏꯗꯦ꯫" "ꯑꯩꯁꯨ ꯃꯀꯨꯞ ꯃꯇꯥ ꯈꯔꯗꯤ ꯇꯧꯕ ꯌꯥꯏ ꯀꯩꯅꯣ꯫" ꯄꯥꯟꯊꯣꯏꯕꯤ ꯊꯣꯛꯈꯤꯒꯦ ꯇꯧꯏ꯫ ꯌꯥꯏꯐꯕꯅ ꯍꯥꯏꯔꯛꯏ, "ꯑꯝꯇ ꯉꯥꯏꯈꯣ꯫" "ꯀꯩ ꯍꯥꯏꯒꯦ ꯗꯗꯥ?" "ꯀꯣꯂꯦꯖꯇꯀꯣ ꯅꯨꯄꯥ ꯅꯍꯥꯒ ꯌꯥꯝ ꯄꯨꯟꯒꯅꯨ꯫ ꯀ꯭ꯂꯥꯁ ꯌꯥꯎꯐꯝ ꯊꯣꯛꯄ ꯌꯥꯎꯔꯒ ꯇꯨꯃꯤꯟꯅ ꯑꯗꯨꯝ ꯂꯩꯌꯨ꯫" "ꯑꯦ, ꯑꯩꯅ ꯀꯔꯤ ꯇꯧꯔꯒꯦ ꯍꯥꯏꯁꯦ?" "ꯑꯗꯨ ꯑꯗꯥ ꯈꯪꯗꯦ, ꯑꯩꯅ ꯃꯤꯠ ꯅꯥꯕ ꯊꯕꯛ ꯇꯧꯒꯅꯨ꯫ ꯅꯪꯅ ꯁꯤꯗ ꯂꯩꯔꯤꯁꯦ ꯂꯥꯏꯔꯤꯛ ꯇꯝꯕꯒꯤꯅꯤ, ꯀꯥꯎꯒꯅꯨ꯫" "ꯀꯣꯏꯒꯦ, ꯅꯨꯄꯥ ꯐꯖ ꯐꯖꯕ ꯈꯜꯂꯒ ꯀꯣꯏꯊꯔꯒꯦ, ꯀꯥꯟꯅꯄꯣꯟꯇꯦ꯫" ꯄꯥꯟꯊꯣꯏꯕꯤ ꯋꯥ ꯄꯦꯠ ꯄꯦꯠ ꯉꯥꯡ ꯉꯥꯡꯗꯨꯅ ꯊꯣꯛꯈꯤ꯫ "ꯍꯦ, ꯅꯪ ꯆꯩ ꯆꯥꯒꯦꯔꯥ? ꯅꯪ ꯌꯥꯝ ꯈꯠꯀꯅꯨꯀꯣ꯫" ꯌꯥꯏꯐꯕ ꯋꯥ ꯉꯥꯡꯗꯨꯅ ꯂꯩꯍꯧꯏ꯫ ꯑꯁꯨꯝꯅ ꯀꯣꯂꯦꯖ ꯀꯥꯟꯅꯔꯛꯂꯦ꯫ ꯀ꯭ꯂꯥꯁ ꯃꯅꯨꯡꯗ "ꯑꯁꯤ ꯅꯨꯄꯥꯁꯦ ꯑꯃꯨꯛ ꯌꯦꯡꯉꯛ ꯂꯩꯔꯝꯃꯦ꯫ ꯏ ꯌꯥꯝ ꯀꯥꯔꯛꯇꯧꯔꯤ꯫" ꯂꯩꯃꯅ ꯍꯥꯏꯔꯛꯏ, "ꯌꯦꯡꯅꯤꯡ ꯌꯦꯡꯖꯁꯅꯨ, ꯅꯪꯗꯤ ꯌꯦꯡꯉꯨꯅꯨ꯫ ꯃꯤꯅ ꯎꯈ꯭ꯔꯗꯤ ꯐꯖꯗꯦꯗꯅ꯫" "ꯑꯗꯨꯕꯣꯕ, ꯀꯔꯤꯝꯇ ꯍꯥꯏꯔꯛꯄꯗꯤ ꯅꯠꯇꯦꯗꯅ, ꯍꯥꯏꯔꯛꯑꯀꯥꯟꯗ ꯇꯧꯁꯤ꯫" "ꯃꯁꯛꯁꯤꯒ꯫" ꯀꯣꯂꯦꯖꯀꯤ ꯃꯇꯝ ꯂꯣꯏꯔꯦ꯫ ꯄꯥꯟꯊꯣꯏꯕꯤꯒ ꯂꯩꯃꯒ ꯊꯣꯛꯂꯛꯏ꯫ ꯇꯨꯡꯗ ꯅꯨꯄꯥ ꯑꯅꯤꯁꯨ ꯏꯟꯅꯔꯛꯏ꯫ ꯅꯨꯄꯥ ꯑꯃꯅ ꯍꯥꯏꯔꯛꯏ, "ꯑꯝꯇ ꯉꯥꯏꯈꯣ ꯐꯖꯕꯤ꯫" ꯄꯥꯟꯊꯣꯏꯕꯤꯒ ꯂꯩꯃꯒ ꯆꯠꯂꯝꯕꯗꯒꯤ ꯂꯦꯞꯄꯤ꯫ ꯄꯥꯟꯊꯣꯏꯕꯤꯅ ꯁꯥꯎꯅ, "ꯅꯣꯏ ꯍꯧꯖꯤꯛꯀꯤꯗꯣ ꯀꯅꯥꯗꯅꯣ? ꯎꯁꯤꯠꯇ꯭ꯔꯤꯔꯣ ꯅꯨꯄꯤꯅꯦꯅ?" ꯃꯍꯦꯁꯅ ꯍꯥꯏꯔꯛꯏ, "ꯅꯁꯛ ꯏꯐ ꯐꯖꯈꯩ ꯌꯥꯝ ꯁꯥꯎꯒꯜꯂꯤꯅ, ꯇꯞꯊꯧ, ꯀꯩꯗꯧꯔꯒꯦ?" ꯃꯃꯥꯟꯅꯕꯗꯨꯅ ꯑꯃꯨꯛ, "ꯑꯩꯈꯣꯏ ꯏꯇꯥꯎꯅ ꯀꯨꯏꯔꯕꯅꯤ ꯅꯉꯣꯟꯗ ꯉꯥꯎꯖꯔꯛꯏꯁꯦ, ꯅꯪꯗ ꯌꯦꯡꯕꯗ ꯃꯃꯤꯠꯁꯨ ꯁꯣꯛꯑꯦ꯫" ꯃꯍꯦꯁꯅ ꯑꯃꯨꯛꯁꯨ, "ꯑꯗꯣ ꯀꯩ ꯃꯤꯡ ꯀꯧꯕꯤꯒꯦ? ꯑꯩ ꯃꯍꯦꯁ꯫" ꯄꯥꯟꯊꯣꯏꯕꯤꯅ ꯍꯥꯏꯔꯛꯏ, "ꯃꯐꯝꯁꯦ ꯁꯥꯇ꯭ꯔ ꯑꯩꯈꯣꯏꯒꯤ ꯂꯥꯏꯔꯤꯛ ꯇꯝꯐꯝꯅꯦ꯫ ꯑꯗꯨꯒꯨꯝꯕ ꯂꯥꯡꯐꯥꯡ ꯆꯥꯎꯈꯠꯇꯕꯗꯣ ꯑꯩꯉꯣꯟꯗ ꯇꯧꯔꯛꯀꯅꯨ, ꯈꯪꯉꯕ?" "ꯍꯣꯏ, ꯐꯔꯦ, ꯑꯩ ꯀꯔꯤꯝꯇ ꯍꯥꯏꯖꯔꯔꯣꯏ꯫ ꯑꯗꯣ ꯏꯕꯥꯅꯤ ꯅꯨꯡꯁꯤꯅꯔꯁꯦ꯫" ꯂꯩꯃꯅ ꯍꯥꯏꯔꯛꯏ, "ꯇꯥꯒꯦꯅ ꯇꯥꯕꯅꯤ, ꯅꯣꯏ ꯌꯥꯝ ꯍꯦꯟꯖꯤꯜꯂꯛꯇꯧꯔꯤ꯫ ꯌꯥꯔꯦ ꯄꯥꯟꯊꯣꯏꯕꯤ, ꯆꯠꯂꯁꯤ ꯂꯥꯛꯑꯣ꯫" ꯄꯥꯟꯊꯣꯏꯕꯤꯅ ꯑꯃꯨꯛ, "ꯃꯇꯨꯡ ꯃꯅꯥꯎ ꯀꯥꯔꯟ ꯇꯧꯔꯛꯀꯅꯨ꯫" ꯄꯥꯟꯊꯣꯏꯕꯤꯒ ꯂꯩꯃꯒ ꯆꯠꯄ ꯍꯧꯏ꯫ ꯃꯍꯦꯁꯅ ꯄꯥꯟꯊꯣꯏꯕꯤꯒꯤ ꯈꯨꯗꯥꯡꯗ ꯇꯥꯞ ꯄꯥꯏꯗꯨꯅ ꯌꯥꯜꯂꯛꯏ꯫ "ꯑꯝꯇ ꯉꯥꯏꯈꯣ, ꯀꯩꯗꯧꯔꯒꯦ?" "ꯑꯗꯨꯛ ꯌꯥꯝ ꯎꯁꯤꯠꯇꯕ!" ꯄꯥꯟꯊꯣꯏꯕꯤꯅ ꯃꯍꯦꯁꯇ ꯈꯨꯄꯥꯛꯅ ꯊꯥꯏ꯫ ꯄꯥꯟꯊꯣꯏꯕꯤ ꯁꯥꯎꯕꯒꯤ ꯄꯟꯈꯩ ꯂꯩꯇ꯭ꯔꯦ꯫ "ꯅꯃꯥ ꯅꯄꯥꯅ ꯋꯥꯔꯛꯇ꯭ꯔꯣ ꯅꯈꯣꯏꯕꯣ? ꯅꯪꯒꯨꯝꯕ ꯑꯃꯅ ꯑꯩꯒꯤ ꯈꯨꯠꯀ ꯄꯥꯏꯔꯗꯅ ꯃꯊꯪꯒ ꯑꯃꯨꯛ ꯇꯧꯔꯛꯑꯗꯤ ꯅꯊ꯭ꯋꯥꯏ ꯂꯧꯒꯗꯕꯅꯦ꯫" ꯄꯥꯟꯊꯣꯏꯕꯤꯒ ꯂꯩꯃꯒ ꯆꯠꯈ꯭ꯔꯦ꯫ ꯃꯍꯦꯁ ꯃꯃꯥꯏ ꯑꯗꯨ ꯅꯥꯟ ꯅꯥꯟꯗꯨꯅ ꯂꯩꯍꯧꯏ꯫ ꯃꯃꯥꯟꯅꯕ ꯑꯗꯨꯅ, "ꯅꯪ ꯁꯨꯕ ꯀꯥꯔꯟꯗꯤ ꯄꯨꯔꯥ ꯐꯤꯜꯝꯗ ꯕꯦꯠꯅ ꯇꯧꯕꯩ ꯇꯥꯏꯞꯇ ꯍꯦꯛꯇ ꯇꯧꯔꯨꯏ, ꯑꯗꯣ ꯅꯥꯕ꯭ꯔꯥ?" "ꯇꯨꯃꯤꯟ ꯂꯩꯌꯨ ꯅꯪꯁꯨ꯫ ꯈꯨꯄꯥꯛꯀꯤ ꯂꯃꯟ ꯁꯣꯏꯗꯅ ꯁꯤꯡꯈꯤꯅꯤ꯫ ꯄꯥꯝꯃꯤ ꯅꯨꯡꯁꯤ ꯈꯪꯅꯁꯦ ꯍꯥꯏꯕꯅꯤ ꯀꯩꯅꯣ ꯑꯩꯁꯨ꯫ ꯑꯗꯣ ꯆꯨꯝꯅ ꯍꯥꯏꯔꯒ ꯂꯣꯏꯔꯦ ꯏꯕꯨꯡꯉꯣ, ꯇꯧꯕꯤꯔꯨꯅꯨꯀꯣ, ꯆꯣꯞꯄꯒ ꯇꯣꯛꯆꯅꯤ꯫ ꯌꯥꯔꯦ ꯂꯥꯛꯑꯣ, ꯆꯠꯂꯁꯤ꯫" ꯅꯨꯃꯤꯠ ꯑꯗꯨꯒꯤ ꯅꯨꯃꯤꯗꯥꯡꯗ ꯄꯥꯟꯊꯣꯏꯕꯤꯒ ꯊꯣꯏꯕꯤꯒ ꯋꯥꯔꯤ ꯁꯥꯟꯅꯔꯤ꯫ ꯂꯩꯃꯗꯤ ꯇꯨꯝꯈ꯭ꯔꯦ꯫ ꯄꯥꯟꯊꯣꯏꯕꯤꯅ, "ꯈꯨꯄꯥꯛꯅ ꯊꯥꯔꯝꯕꯅꯦ ꯑꯩꯅ꯫ ꯑꯩꯅ ꯁꯥꯎꯅꯤꯡꯕꯁꯤꯗꯤꯀꯣ, ꯃꯤꯒꯤ ꯈꯨꯗꯥꯡꯒ ꯄꯥꯏꯔꯛꯇꯅ꯫" ꯊꯣꯏꯕꯤꯅ ꯁꯥꯎꯅ, "ꯑꯦ, ꯏꯅꯝꯃꯒꯤ ꯈꯨꯠꯇꯒ ꯄꯥꯏꯔꯛꯏꯕ? ꯉꯥꯏꯈꯣ, ꯑꯩ ꯕꯕꯥꯒꯤ ꯅꯣꯡꯃꯩ ꯂꯧꯔꯨꯒꯦ꯫" "ꯍꯦ, ꯂꯧꯔꯨꯅꯨ, ꯍꯦꯟꯗ ꯍꯦꯟꯖꯤꯜꯂꯛꯑꯗꯤ ꯇꯧꯁꯦꯕ꯫ ꯗꯗꯥꯗ ꯍꯥꯏꯔꯒ ꯐꯨꯍꯟꯁꯦ꯫ ꯅꯠꯇꯦ, ꯏꯅꯝꯃꯗ ꯅꯨꯄꯥ ꯑꯃꯅ ꯑꯗꯨꯃꯥꯏꯅ ꯇꯧꯔꯛꯑꯐꯥꯎꯗ ꯃꯥꯅ ꯇꯨꯃꯤꯟ ꯂꯩ ꯌꯥꯕ꯭ꯔꯕ? ꯑꯩ ꯇꯧꯒꯦ꯫" "ꯑꯗꯣ ꯊꯣꯏꯕꯤ, ꯅꯣꯏ ꯗꯗꯥꯅ ꯑꯩꯁꯦ ꯅꯨꯡꯁꯤꯕꯤꯒꯅꯤ ꯍꯥꯏꯕ ꯊꯥꯖꯗ꯭ꯔꯦꯗ꯫ ꯃꯪꯂꯥꯟꯇꯃꯛ ꯑꯣꯏꯗꯨꯅ ꯇꯣꯛꯑꯅꯤ꯫ ꯃꯥꯒꯤ ꯅꯨꯡꯁꯤꯕꯤꯈ꯭ꯌꯥ ꯅꯤꯗꯨꯅꯇ ꯂꯥꯛꯄꯅꯤ꯫ ꯅꯤꯁꯨ ꯅꯤꯔꯤ, ꯍꯥꯞꯄꯤꯒꯅꯤ ꯍꯥꯏꯕ ꯊꯥꯖꯔꯛꯇ꯭ꯔꯦ꯫" "ꯑꯁ, ꯏꯅꯝꯃ, ꯌꯥꯝ ꯏꯃꯣꯁꯅꯦꯜ ꯑꯣꯏꯔꯛꯀꯅꯨ, ꯑꯩ ꯀꯞꯅꯤꯡꯉꯛꯇꯣꯔꯦ꯫ ꯑꯗꯨꯒꯤꯗꯤ ꯀꯩꯝ ꯈꯜꯂꯨꯅꯨ, ꯑꯩ ꯇꯧꯒꯦ꯫" "ꯍꯦꯔꯥ, ꯃꯥꯅ ꯌꯥꯗ ꯌꯥꯕ꯭ꯔꯣ? ꯑꯩꯒꯤ ꯏꯅꯝꯃꯗꯤ ꯃꯁꯛꯁꯨ ꯐꯖꯩ, ꯋꯥꯡ ꯆꯥꯎꯏ, ꯐꯤꯒꯔꯁꯨ ꯗꯃꯥꯗ ꯇꯥꯏ, ꯃꯤꯠꯀꯁꯤꯅ ꯆꯐꯨꯃꯨꯛ ꯂꯥꯎꯔꯗꯅ, ꯌꯥꯝꯁꯨ ꯐꯩ꯫ ꯁꯤꯗꯕꯨ ꯑꯩꯈꯣꯏ ꯗꯗꯥꯅ ꯉꯥꯎꯗ꯭ꯔꯤꯁꯤꯅꯦ ꯑꯩꯅ ꯉꯛꯏꯁꯦ꯫" ꯄꯥꯟꯊꯣꯏꯕꯤ ꯈꯪꯅꯣꯛ ꯅꯣꯛꯊꯣꯔꯛꯏ꯫ "ꯃꯥꯅ ꯉꯥꯎꯗꯣꯏꯁꯦ ꯔꯥꯕꯣꯟꯒꯤ ꯃꯆꯟꯅꯨꯄꯤꯒꯨꯝꯕꯗꯅꯦ, ꯅꯠꯇ꯭ꯔꯅꯦ?" "ꯃꯥꯅꯤ, ꯃꯥꯅꯤ꯫ ꯑꯗꯣ ꯏꯅꯝꯃ, ꯑꯩꯅ ꯌꯥꯝ ꯅꯨꯡꯉꯥꯏꯇꯕ ꯑꯃ ꯂꯩꯉꯣ꯫ ꯃꯁꯤꯗ ꯈꯟꯕꯗ ꯑꯩꯁꯦ ꯁ꯭ꯀꯨꯜꯗꯒ ꯑꯗꯨꯝ ꯃꯪ ꯂꯩꯔꯕꯅꯦ꯫" "ꯑꯦ, ꯀꯩꯗꯧꯔꯒꯦ? ꯅꯨꯄꯥꯅ ꯀꯥꯔꯟ ꯇꯥꯔꯛꯏꯔꯣ?" "ꯅꯠꯇꯦꯍꯦ ꯏꯅꯝꯃ, ꯑꯗꯨꯕꯨꯔꯣ, ꯆꯦ ꯄꯥꯟꯊꯣꯏꯕꯤꯁꯦ ꯑꯩꯒꯤ ꯏꯅꯝꯃ ꯑꯣꯏꯕ ꯐꯪꯉꯔꯣꯏꯗ꯭ꯔꯅ ꯑꯗꯨꯝ ꯈꯜꯂꯦ ꯑꯩꯗꯤ꯫" ꯄꯥꯟꯊꯣꯏꯕꯤꯅ ꯍꯥꯏꯔꯛꯏ, "ꯏꯁꯣꯔꯅ ꯑꯩꯒꯤ ꯂꯥꯏꯕꯛꯇ ꯀꯔꯤ ꯇꯝꯂꯝꯒꯗꯧꯔꯤꯕ?" ꯌꯥꯏꯐꯕꯅ ꯊꯣꯡꯖꯤꯟ ꯃꯄꯥꯟꯗꯒꯤ ꯂꯦꯞꯇꯨꯅ ꯍꯥꯏꯔꯛꯏ, "ꯑꯣꯏ, ꯀꯩ ꯋꯥꯔꯤ ꯁꯥꯟꯅꯩꯅꯣ? ꯇꯨꯝꯃꯣ ꯌꯥꯗ꯭ꯔꯥ? ꯄꯨꯡꯁꯦ ꯊꯦꯡꯈ꯭ꯔꯦ꯫